ꯄ꯭ꯔꯖꯦꯟ ꯅꯤꯗ ꯃꯌꯥꯝ ꯑꯃ ꯍꯥꯏꯕꯤꯔꯝꯃꯦ꯫ ꯉꯁꯤꯁꯤ ꯊꯥ 2ꯒ ꯅꯨꯃꯤꯠ 13ꯅꯤꯗ ꯉꯥꯏꯔꯤꯕ ꯆꯤꯐ ꯃꯤꯅꯤꯁꯇꯔꯅꯤ꯫ Only 2 months and 13 days. So, ꯁꯤꯁꯨ ꯂꯩꯕꯥꯛꯁꯤ ꯄꯨꯔꯥ ꯂꯥꯡꯉꯤꯉꯩꯗ ꯑꯣꯏꯕꯅꯤꯅ ꯅꯨꯡꯇꯤꯒꯤ ꯃꯩꯗ ꯐꯝꯕꯒ ꯆꯞ ꯃꯥꯟꯅꯩ ꯑꯩꯁꯦ꯫ ꯑꯗꯣ ꯁꯝꯅ ꯅꯍꯥ ꯑꯣꯏꯔꯤꯉꯩꯗꯒꯤ ꯗꯤꯃꯥꯄꯨꯔ ꯂꯝꯕꯤꯗꯨ ꯆꯠꯂꯝꯃꯦ, ꯆꯠꯄ ꯌꯥꯗ꯭ꯔꯦ꯫ ꯃꯣꯔꯦ ꯆꯠꯂꯝꯃꯦ, ꯆꯠꯄ ꯌꯥꯗ꯭ꯔꯦ꯫ ꯎꯈ꯭ꯔꯨꯜ ꯆꯠꯂꯦ, ꯄ꯭ꯔꯣꯕ꯭ꯂꯦꯝ ꯑꯣꯏꯔꯦ꯫ So each and every day ꯃꯤ ꯄꯨꯝꯅꯃꯛꯀꯤ ꯈꯣꯜꯂꯥꯎꯁꯤ ꯁꯥꯟꯇꯤ ꯄꯥꯝꯃꯤ, ꯑꯩꯈꯣꯏꯒꯤ ꯂꯝꯕꯤ ꯍꯥꯡꯗꯣꯛꯍꯜꯂꯨ ꯂꯣꯏꯅꯗꯤ ꯍꯥꯏꯔꯒ ꯁꯥꯟꯇꯤ ꯄꯥꯝꯃꯤ ꯄꯥꯝꯃꯤ ꯑꯃꯨꯛ ꯍꯦꯛꯇ ꯈꯠꯅꯕ꯫ ꯅꯣꯛꯎ ꯌꯥꯗꯦ꯫ ꯁꯣ ꯑꯩꯅ ꯊꯝꯖꯅꯤꯡꯉꯤꯁꯤ, ꯑꯩꯒꯤ ꯀꯣꯂꯤꯛ ꯑꯣꯅꯔꯦꯕꯜ MLAꯁꯤꯡꯗ ꯑꯩꯈꯣꯏꯒꯤ ꯃꯃꯥꯡꯗ ꯑꯩꯒꯤ ꯆꯦꯝꯕꯔꯗ ꯑꯣꯟ 23rd ꯃꯦꯗ ꯁꯤꯔꯣꯏ ꯐꯦꯁꯇꯤꯚꯦꯜ ꯇꯧꯁꯤ ꯍꯥꯏꯈꯤꯕꯗꯨꯒꯤ ꯇꯉꯥꯏ ꯐꯗꯅ ꯁꯤꯔꯣꯏ ꯐꯦꯁꯇꯤꯚꯦꯜ ꯇꯧꯐꯝꯗꯣ ꯍꯌꯦꯡ ꯐꯦꯁꯇꯤꯚꯦꯜꯗꯣ ꯇꯧ ꯇꯥꯔꯒꯗꯤ ꯃꯄꯥꯟꯒꯤ ꯕꯦꯟꯗꯁꯨ ꯀꯧꯈꯤ, ꯑꯦꯠꯃꯣꯁꯐꯤꯌꯔ ꯀꯃꯥꯏꯅ ꯂꯩꯔꯨꯒꯦ ꯌꯦꯡꯁꯤ ꯍꯥꯏꯕꯅꯤ꯫ ꯑꯗꯨꯗ ꯀꯩꯅꯣ ꯑꯩꯒꯤ ꯀꯣꯂꯤꯛ ꯑꯣꯅꯔꯦꯕꯜ ꯀꯩꯅꯣꯁꯤꯡꯅ, MLAꯁꯤꯡꯅ ꯑꯩꯈꯣꯏ CSO ꯃꯌꯥꯝꯁꯨ ꯉꯥꯏꯍꯥꯛ ꯎꯅꯔꯒ ꯋꯥꯔꯤ ꯁꯥꯕꯤꯌꯨ ꯍꯥꯏꯕꯅꯤ꯫ ꯑꯗꯣ ꯁꯤꯗꯗꯤ ꯌꯥꯝꯅ ꯋꯥꯔꯝ welcome ꯑꯣꯏꯕ ꯑꯆꯧꯕ ꯒꯦꯗꯔꯤꯡ ꯑꯃ, ꯑꯩꯅ ꯔꯦꯁꯄꯦꯛ ꯇꯧꯖꯕ ꯌꯥꯕ ꯅꯍꯥꯁꯤꯡ, ꯏꯆꯟꯁꯤꯡ, ꯏꯆꯦꯁꯤꯡ ꯃꯌꯥꯝ ꯑꯃꯁꯨ ꯂꯩꯔꯝꯃꯦ꯫ ꯑꯗꯨꯒ ꯑꯩꯈꯣꯏꯒꯤ ꯇꯣꯉꯥꯟ ꯇꯣꯉꯥꯟꯕ ꯇꯥꯡꯈꯨꯜ ꯀꯝꯃꯨꯅꯤꯇꯤꯒꯤ ꯑꯣꯔꯒꯅꯥꯏꯖꯦꯁꯟ ꯃꯌꯥꯝꯅ ꯂꯩꯕꯤꯔꯝꯗꯅ ꯉꯁꯥꯏꯗꯒꯤ ꯄꯤꯕꯤꯔꯤꯕ ꯃꯌꯥꯝꯁꯦ ꯌꯨꯝꯗ ꯑꯩ ꯄꯣꯠꯇꯨ ꯊꯝꯕ ꯆꯟꯒꯗꯕ ꯃꯥꯟꯗꯦ, ꯄꯪꯄꯤꯗ ꯄꯤꯗꯅ꯫ ꯑꯩꯅ ꯊꯝꯖꯅꯤꯡꯕꯁꯤ, ꯑꯩꯅ ꯄꯥꯝꯖꯕꯁꯤ, we are one. First citizen, second, we belong from Manipur. Then ꯃꯥꯒꯤ ꯇꯣꯉꯥꯟ ꯇꯣꯉꯥꯟꯕ ꯇ꯭ꯔꯦꯗꯤꯁꯟꯒꯤ ꯇꯣꯉꯥꯟ ꯇꯣꯉꯥꯟꯕ ꯀꯜꯆꯔ ꯂꯩꯔꯝꯒꯅꯤ꯫ We have to respect all the cultures. ꯑꯩꯈꯣꯏꯒꯤ ꯁ꯭ꯇꯦꯠꯁꯤꯗ ꯂꯩꯃꯤꯟꯅꯕ ꯈꯨꯗꯤꯡꯃꯛꯀꯤ ꯑꯩꯈꯣꯏ ꯔꯦꯁꯄꯦꯛ ꯇꯧꯃꯤꯟꯅꯒꯗꯧꯕꯅꯤ ꯍꯥꯏꯁꯤꯃ ꯑꯩ ꯊꯝꯖꯒꯦ꯫ ꯉꯁꯥꯏ ꯏꯌꯥꯝꯕꯅ ꯍꯥꯏꯕꯗ, ꯏꯌꯥꯝꯕ ꯕꯥꯁꯨꯝꯅ ꯍꯥꯏꯕꯗ ꯑꯩꯒꯤ ꯊꯃꯣꯏꯗ ꯄꯥꯟꯕ ꯑꯃꯈꯛꯇꯤ ꯌꯥꯎꯏ꯫ ꯑꯩꯒꯤ ꯏꯔꯝꯒꯤ ꯅꯦꯁꯅꯦꯜ ꯍꯥꯏꯋꯦꯁꯤꯡꯁꯤꯕꯨ ꯆꯠꯄ ꯌꯥꯏꯒ ꯌꯥꯗꯦꯒ ꯇꯧꯔꯤꯁꯤ ꯀꯔꯤꯒꯤꯅꯣ? ꯆꯠꯄ ꯌꯥꯏꯁꯨ ꯍꯥꯏ, ꯌꯥꯗꯦꯁꯨ ꯍꯥꯏ꯫ ꯑꯩ ꯅꯍꯥꯟ ꯑꯗꯨꯝ ꯁꯦꯅꯥꯄꯇꯤꯗ ꯑꯩꯈꯣꯏꯒꯤ ꯗꯤꯄꯨꯇꯤ CM ꯍꯣꯏꯒ ꯇꯧꯔꯒ ꯑꯗꯨꯝ ꯆꯠꯂꯤ꯫ ꯁꯣ, ꯆꯠꯄ ꯌꯥꯗꯦ ꯍꯥꯏꯁꯤ ꯃꯤ ꯌꯥꯝꯗ ꯃꯥꯜꯂꯦꯗ, ꯈꯔ ꯈꯛꯅ꯫ ꯑꯗꯣ ꯄ꯭ꯔꯖꯥꯁꯤꯡꯗꯤ ꯀꯩꯁꯨ ꯊꯣꯏꯗꯣꯛꯅ ꯈꯟꯗꯦ꯫ ꯀꯥꯡꯄꯣꯛꯄꯤꯒꯤ ꯄꯔꯦꯡꯗ ꯂꯩꯍꯧꯔꯤꯕ ꯀꯨꯀꯤꯒꯤ ꯑꯉꯥꯡꯁꯤꯡꯗꯣ ꯑꯩꯈꯣꯏ ꯂꯥꯛꯄꯗ ꯈꯨꯠ ꯑꯗꯨꯝ ꯅꯨꯡꯁꯤ ꯅꯨꯡꯁꯤꯅ ꯍꯥꯏꯔꯛꯏ꯫ ꯁꯝꯅ ꯑꯩꯅ ꯍꯥꯏꯖꯕ ꯑꯗꯨꯃꯥꯏꯅ, first of all, we are Indian. Second, we are Manipuri. ꯑꯩꯈꯣꯏ ꯄꯣꯛꯑꯦ, ꯅꯣꯡꯃ ꯁꯤꯒꯅꯤ꯫ ꯑꯗꯨꯅ ꯁꯦꯀꯦꯟ ꯋꯥꯔꯜ ꯋꯥꯔꯕꯨ ꯋꯥꯔꯤ ꯁꯥꯔꯒ ꯂꯣꯏꯁꯤꯟꯈꯤ꯫ In all conflicts in Manipur, ꯑꯩꯈꯣꯏ ꯋꯥꯔꯤ ꯁꯥꯕ ꯃꯊꯧ ꯇꯥꯏ ꯁꯤꯅꯤ ꯊꯝꯖꯅꯤꯡꯉꯤꯁꯦ꯫ ꯑꯗꯨꯒ ꯑꯩ ꯆꯤꯐ ꯃꯤꯅꯤꯁꯇꯔꯁꯦ ꯄꯣꯛꯄ ꯅꯧꯔꯤꯕ ꯑꯉꯥꯡꯒꯨꯝꯕꯅꯤ ꯇꯥꯗꯀꯣ꯫ ꯍꯥꯏꯗꯤ 2 months, 13 days only. So whatever the demands, ꯑꯩ ꯀꯦꯕꯤꯅꯦꯠ ꯀꯣꯂꯤꯛꯁꯤꯡꯗ ꯐꯖꯅ ꯇꯥꯟꯅꯔꯒ ꯀꯔꯤ ꯌꯥꯏ, ꯀꯔꯤ ꯌꯥꯗꯦ꯫ ꯕꯠ ꯑꯩꯒꯤ ꯁꯤꯗ ꯄꯥꯟꯕ ꯑꯃꯗꯤ ꯍꯥꯏꯋꯦ ꯆꯠꯄ ꯅꯨꯡꯉꯥꯏꯇꯦ ꯁꯦ, ꯁꯤꯃꯗꯤ ꯑꯩ ꯄꯥꯜꯂꯤ꯫ ꯑꯩ ꯍꯦꯛ ꯌꯧꯈꯤꯕꯒ ꯍꯣꯝ ꯃꯤꯅꯤꯁꯇꯔ ꯀꯧꯔꯒ ꯋꯥꯔꯤ ꯁꯥꯒꯦ꯫ ꯍꯥꯏꯗꯤ ꯑꯩꯈꯣꯏ, ꯑꯩꯅ ꯍꯣꯝ ꯃꯤꯅꯤꯁꯇꯔꯗꯨ ꯑꯩꯈꯣꯏ ꯒꯣꯕꯤꯟꯗꯥ ꯁꯥꯍꯦꯕꯇ ꯁꯤꯟꯅꯈ꯭ꯔꯦ꯫ ꯑꯗꯨ ꯃꯥꯒ ꯋꯥꯔꯤ ꯁꯥꯔꯀꯥꯟꯗ ꯉꯁꯥꯏꯁꯨ ꯑꯩꯈꯣꯏꯒꯤ ꯑꯣꯖꯥꯁꯤꯡ ꯈꯔ ꯂꯩꯔꯝꯃꯦ, ꯑꯩ ꯔꯤꯁꯤꯞ ꯇꯧꯕꯗ ꯁꯥꯇ꯭ꯔꯗꯁꯨ ꯂꯩꯔꯝꯃꯦ, ꯃꯣꯏ ꯏꯝꯐꯥꯜ ꯊꯣꯛꯅꯤꯡꯉꯦ, ꯁꯦꯀ꯭ꯌꯨꯔꯤꯇꯤ ꯄꯤꯕꯤꯌꯨ ꯍꯥꯏ꯫ ꯑꯩ ꯉꯁꯥꯏ DCꯁꯨ ꯇꯥꯏꯀꯣ, DC आपको भी मैं बताया था ना, हाँ, वो from Mahadev to Litan और ROP होना चाहिए बराबर। आप याद कर दो। ठीक है sir, from Mahadev to Litan ROP होना चाहिए एवरी डे। तब ꯂꯣꯏꯅꯃꯛ ꯑꯗꯨ ꯄꯤꯔꯗꯤ ꯂꯣꯏꯅꯃꯛ ꯆꯠꯅꯤꯡꯕꯒꯤ ꯁꯦꯀ꯭ꯌꯨꯔꯤꯇꯤ ꯑꯃ ꯂꯩꯅꯤ꯫ ꯍꯥꯏꯗꯤ ꯍꯧꯖꯤꯛꯇꯤ ꯈꯠꯅꯔꯤꯉꯩꯗꯗꯤ ꯊꯥꯖꯅꯗꯕꯅꯤꯅ ꯅꯣꯡꯃꯩꯕꯨ ꯀꯥꯞꯄꯛꯀꯗ꯭ꯔꯥ, ꯅꯨꯡꯕꯨ ꯊꯥꯔꯛꯀꯗ꯭ꯔꯥ ꯍꯥꯏꯕꯒꯤ ꯅꯨꯡꯉꯥꯏꯇꯕ ꯄꯣꯠꯇꯣ ꯑꯥꯔꯑꯣꯕꯤ ꯐꯖꯅ ꯊꯝꯃꯀꯥꯟꯗ ꯂꯝꯕꯤꯁꯤ ꯍꯥꯡꯗꯣꯛꯑꯁꯤ꯫ ꯂꯝꯕꯤꯁꯤ ꯊꯤꯡꯕꯗꯤ ꯂꯩꯇꯦ꯫ ꯂꯝꯕꯤꯁꯤꯗ ꯀꯔꯤꯝꯇ ꯈꯟꯗꯅ ꯆꯠꯄ ꯉꯝꯅꯕ ꯑꯃ ꯁꯔꯀꯥꯔꯅ ꯉꯁꯤꯗꯒꯤ ꯑꯗꯨꯝ ꯁꯤꯟꯕ ꯍꯧꯔꯁꯦ, ꯁꯨꯃꯥꯏꯅ ꯊꯝꯖꯒꯦ꯫ ꯌꯥꯝꯅ ꯈꯪꯕ ꯅꯠꯇ꯭ꯔꯤ꯫ ꯍꯧꯖꯤꯛ ꯑꯩꯗꯤ ꯃꯇꯝ ꯀꯨꯏꯗ꯭ꯔꯤꯕꯅꯤꯅ ꯂꯔꯅꯤꯡ ꯄꯦꯔꯠꯅꯤ꯫ ꯑꯗꯨꯅ ꯁꯣꯏꯕ ꯂꯩꯔꯁꯨ ꯑꯍꯟꯁꯤꯡꯅ, ꯑꯩ ꯏꯌꯥꯝꯕꯅ, ꯑꯗꯨꯒ ꯏꯆꯤꯟ ꯏꯅꯥꯎꯁꯤꯡꯅ ꯁꯤ ꯁꯣꯏ, ꯁꯤ ꯆꯨꯝꯊꯣꯛꯁꯤ ꯍꯥꯏꯕꯗꯨ ꯇꯥꯛꯄꯤꯌꯨ ꯍꯥꯏꯖꯔꯀꯥꯟꯗ ꯑꯩ ꯇꯦꯟꯁꯤꯟꯖꯔꯤ꯫ ꯄꯨꯝꯅꯃꯛꯄꯨ ꯊꯥꯒꯠꯆꯔꯤ꯫ ꯃꯃꯜ ꯌꯥꯝꯂꯕ ꯋꯥꯍꯩ ꯀꯌꯥ ꯑꯃ ꯊꯝꯕꯤꯔꯝꯕꯒꯤꯗꯃꯛꯇ ꯑꯣꯅꯔꯦꯕꯜ ꯁꯤꯑꯦꯝꯕꯨ ꯍꯥꯏꯅꯤꯡꯉꯥꯏ ꯂꯩꯇꯅ ꯊꯥꯒꯠꯆꯔꯤ꯫ Sir, you look even more handsome with the Naga traditional headgear.